ꯒꯨꯗ ꯃꯣꯔꯅꯤꯡ ꯃꯌꯥꯝ꯫ ꯃꯌꯥꯝ ꯀꯃꯥꯏ ꯀꯃꯥꯏ ꯇꯧꯅꯔꯤꯒꯦ? ꯑꯗꯣ ꯃꯌꯥꯝ, ꯉꯁꯤꯁꯦ ꯕꯨꯙ ꯄꯨꯔꯅꯤꯃꯥ ꯅꯨꯃꯤꯠꯅꯦꯕꯀꯣ꯫ ꯑꯗꯣ ꯃꯌꯥꯝ, ꯉꯁꯤꯁꯦ ꯃꯦꯔꯥꯃꯤꯁ ꯑꯣꯏꯅ ꯆꯥꯗꯧꯔꯕꯅꯤ ꯉꯁꯤ ꯗꯤꯟꯁꯤꯃꯗꯤꯀꯣ꯫ ꯑꯗꯣ ꯑꯌꯨꯛꯇꯗꯤ ꯉꯁꯤꯗꯤ ꯄꯨꯔꯤ ꯑꯣꯏꯅ ꯍꯧꯔꯦ, ꯑꯗꯣ ꯁꯕꯖꯤ ꯈꯔꯒ꯫ ꯑꯗꯣ ꯃꯌꯥꯝ, ꯄꯨꯔꯤꯒ ꯁꯕꯖꯤꯒ ꯆꯥꯗ꯭ꯔꯤꯉꯩꯗ ꯃꯌꯥꯝ ꯏꯆꯤꯜ ꯏꯅꯥꯎꯁꯤꯡꯗꯅꯦ, ꯃꯌꯥꯝꯗ ꯀꯩꯅꯣꯝꯃ ꯅꯤꯡꯁꯤꯡꯍꯟꯖꯒꯦꯕꯀꯣ꯫ ꯑꯩꯒꯤ ꯃꯣꯕꯥꯏꯜ ꯍꯥꯟꯅ ꯑꯃꯈꯛ ꯄꯥꯏꯖꯔꯝꯃꯦꯕꯀꯣ꯫ ꯑꯗꯣ ꯃꯌꯥꯝꯅꯁꯨ ꯀꯣꯃꯦꯟꯗꯁꯨ ꯕꯦꯗ ꯀꯣꯃꯦꯟ ꯃꯌꯥꯝ ꯑꯃ ꯄꯤꯔꯛꯏ, ꯁꯤꯒꯨꯝꯕ ꯀꯩꯅꯣ, ꯀꯦꯃꯦꯔꯥꯁꯦ ꯄꯥꯏꯅ ꯕ꯭ꯂꯣꯒ ꯁꯦꯝꯃꯤ ꯀꯥꯏꯅ ꯃꯌꯥꯝ ꯀꯣꯃꯦꯟꯁꯨ ꯂꯥꯛꯏꯕꯀꯣ꯫ ꯑꯗꯨꯕꯨꯗꯤ ꯂꯥꯛꯆꯁꯅꯨ, ꯀꯩꯁꯨ ꯀꯥꯏꯗꯦꯕꯀꯣ ꯃꯌꯥꯝ꯫ ꯑꯗꯣ ꯀꯩꯅꯣ ꯇꯧꯔꯦꯕ, ꯉꯔꯥꯡꯁꯦ, ꯅꯍꯥꯟ ꯑꯣꯈꯥꯛ ꯀꯨꯏꯔꯦ, ꯅꯨꯃꯤꯠ 10ꯅꯤꯔꯣꯝ ꯃꯃꯥꯡꯗꯅꯦ, ꯑꯩꯒꯤ ꯃꯣꯕꯥꯏꯜꯁꯦ ꯇꯥꯅ ꯀꯥꯏꯗꯅꯦꯀꯣ, ꯁꯨꯡꯌꯥ ꯌꯥꯗ꯭ꯔꯦꯕꯀꯣ ꯁꯦꯝꯕ꯫ ꯑꯗꯣ ꯁꯦꯝꯒꯦ ꯇꯧꯔꯦ, ꯁꯦꯝꯃꯒ ꯀꯩꯅꯣ ꯇꯧꯒꯦ ꯍꯥꯏꯅ ꯄꯥꯏꯅꯒꯦ ꯈꯟꯕꯗꯨꯁꯨ ꯌꯥꯗ꯭ꯔꯦꯕꯅꯦ꯫ ꯀꯩꯅꯣ ꯍꯥꯏꯕ, ꯂꯨꯄꯥ 45,000ꯃꯨꯛ ꯆꯪꯒꯅꯤ ꯍꯥꯏꯌꯦ ꯁꯤꯟꯕꯗ꯫ ꯑꯗꯨꯒꯤ ꯁꯔꯨꯛꯅꯦ ꯃꯌꯥꯝ, ꯑꯃꯈꯛ ꯂꯧꯖꯒꯦ ꯍꯥꯏꯅ ꯈꯜꯂꯦ꯫ ꯀꯩꯅꯣ ꯍꯥꯏꯗ, ꯀꯩꯅꯣ ꯇꯧꯔꯕꯅꯤꯅ, ꯌꯥꯗ꯭ꯔꯕꯅꯤꯅꯀꯣ, ꯃꯊꯧꯗꯤ ꯇꯥꯏꯗꯅ꯫ ꯑꯗꯨꯒꯤ ꯅꯍꯥꯟꯉꯩ ꯑꯩꯅ ꯁꯤꯖꯤꯟꯅꯔꯤꯗꯣ ꯏꯆꯥꯅꯨꯄꯤꯒꯤ ꯃꯣꯕꯥꯏꯜꯗ ꯑꯩꯒꯤ ꯁꯤꯝꯁꯦ ꯍꯥꯞꯄꯒ ꯁꯤꯖꯤꯟꯅꯕꯅꯦꯕꯀꯣ꯫ ꯑꯗꯣ ꯃꯌꯥꯝ, ꯃꯥꯒꯤꯁꯨ ꯃꯊꯧ ꯇꯥꯕꯅꯤꯅ ꯍꯧꯖꯤꯛꯁꯦ ꯑꯩꯒꯤ ꯑꯃꯈꯛ ꯂꯧꯗ꯭ꯔ ꯌꯥꯗ꯭ꯔꯦꯕꯀꯣ꯫ ꯑꯗꯨꯒꯤ ꯉꯔꯥꯡꯁꯤ ꯆꯠꯂꯒ ꯑꯃꯈꯛ ꯑꯩ ꯂꯧꯖꯕ ꯆꯠꯂꯦꯕꯀꯣ ꯃꯌꯥꯝ꯫ ꯑꯗꯣ ꯂꯧꯕ ꯆꯠꯂꯒꯗꯤ ꯃꯌꯥꯝ, ꯌꯥꯝ ꯐꯕ ꯍꯥꯏꯒꯗ꯭ꯔꯥ, ꯗꯥꯎ ꯌꯥꯕ ꯍꯥꯏꯒꯗ꯭ꯔꯥ ꯈꯪꯗꯦ, ꯀꯩꯅꯣ ꯇꯧꯅ EMIꯗ ꯑꯃꯈꯛ ꯄꯨꯅꯕ ꯂꯥꯛꯑꯦꯕꯀꯣ꯫ ꯖꯤꯔꯣ ꯄꯦꯃꯦꯟ, ꯄꯦꯃꯦꯟ ꯑꯃꯐꯥꯎ ꯊꯤꯗꯕꯤꯗ, ꯑꯗꯩ ꯏꯟꯇꯔꯦꯁ ꯑꯃꯐꯥꯎ ꯌꯥꯎꯗꯕꯤꯗ ꯑꯃꯈꯛ ꯄꯨꯅꯕ ꯂꯥꯛꯆꯔꯦꯕꯀꯣ꯫ ꯑꯗꯣ ꯃꯌꯥꯝꯗ ꯌꯦꯡꯍꯟꯖꯒꯦ, ꯌꯦꯡꯃꯤꯟꯅꯁꯦꯕꯀꯣ꯫ ꯑꯗꯣ ꯑꯩꯒꯤ ꯌꯨꯇ꯭ꯌꯨꯕꯀꯤ ꯄꯩꯁꯥꯗꯒꯤ ꯂꯩꯖꯒꯦ ꯍꯥꯏꯅ ꯌꯥꯝ ꯀꯟꯅ ꯍꯣꯠꯅꯔꯝꯕꯅꯦꯕꯀꯣ ꯃꯌꯥꯝ꯫ ꯑꯗꯣ ꯍꯧꯖꯤꯛ ꯍꯣꯔꯦꯟꯒꯤꯗꯤ ꯑꯣꯏꯗ꯭ꯔꯦ꯫ ꯑꯗꯨꯅ ꯑꯍꯥꯟꯕꯩꯗꯤ ꯑꯗꯨꯝ ꯇꯦꯛ ꯇꯦꯛ ꯊꯥꯡꯒꯠꯄꯒꯤ ꯃꯊꯧꯅꯤꯅꯀꯣ, ꯑꯗꯨꯝ ꯄꯩꯁꯥ ꯐꯪ ꯐꯪꯗꯕ ꯃꯦꯃꯣꯔꯤ ꯑꯃ ꯑꯣꯏꯍꯧꯅꯕ ꯍꯥꯏ ꯊꯥꯡꯒꯠꯄ ꯍꯧꯔꯕꯅꯤꯅ ꯃꯌꯥꯝ, ꯑꯗꯨꯝ ꯊꯥꯡꯒꯠꯅꯤꯡꯉꯦꯕꯀꯣ꯫ ꯑꯗꯨꯒꯤ ꯂꯧꯗ꯭ꯔ ꯌꯥꯗꯅ ꯑꯃꯨꯛꯀ ꯂꯧꯖꯔꯦꯕꯀꯣ꯫ ꯑꯗꯨꯁꯨ ꯌꯥꯝ ꯃꯇꯥ ꯆꯥꯅ ꯐꯪꯉꯦ꯫ ꯑꯗꯣ ꯃꯌꯥꯝꯗ ꯌꯦꯡꯍꯟꯖꯒꯦ, ꯌꯦꯡꯁꯦꯕꯀꯣ꯫ ꯑꯗꯣ ꯑꯩ ꯇꯟꯁꯦ ꯉꯥꯏꯍꯥꯛ ꯂꯩꯔꯒ ꯆꯥꯒꯦꯕꯀꯣ꯫ ꯃꯌꯥꯝ, ꯁꯤꯅꯤ Y200Eꯁꯦ, ꯁꯤ ꯚꯤꯚꯣꯒꯤꯅꯦꯕꯀꯣ ꯃꯌꯥꯝ꯫ ꯑꯗꯣ ꯑꯩꯅ ꯀꯥꯏꯈꯤꯕꯗꯨꯁꯨꯅꯦ, ꯑꯩꯒꯤ ꯍꯥꯟꯅ ꯄꯥꯏꯖꯔꯝꯕꯗꯣ ꯑꯗꯨꯁꯨ ꯚꯤꯚꯣꯒꯤꯅꯦꯕꯀꯣ ꯃꯌꯥꯝ꯫ ꯑꯗꯣ ꯌꯥꯝ ꯅꯨꯡꯉꯥꯏꯌꯦꯕ꯫ ꯑꯗꯣ ꯃꯤꯅ ꯐꯖꯩ ꯐꯖꯗꯦ ꯍꯥꯏꯔꯁꯨꯀꯣ, ꯑꯩꯅ ꯑꯗꯨꯝ ꯅꯨꯡꯉꯥꯏꯖꯕꯗꯣ ꯑꯗꯨꯝ ꯑꯗꯨꯅꯤ ꯃꯌꯥꯝ꯫ ꯑꯗꯣ ꯃꯣꯏꯅ ꯃꯌꯥꯝ ꯀꯩꯅꯣ ꯇꯧꯔꯦ, ꯁꯤꯁꯦ ꯁꯦꯝꯕꯤ ꯈꯣꯠꯄꯤꯅꯕ ꯄꯨꯝꯅꯃꯛ ꯇꯧꯔꯦꯕ, ꯍꯥꯞꯄꯤ ꯈꯣꯠꯄꯤꯅ꯫ ꯑꯗꯣ ꯃꯣꯏꯒꯤ ꯇꯦꯝꯄꯔ ꯒ꯭ꯂꯥꯁ ꯑꯃꯁꯨ ꯄꯤꯔꯛꯑꯦ ꯐ꯭ꯔꯤꯗ꯫ ꯑꯗꯨꯗꯒꯤ ꯑꯁꯤꯒꯤ ꯀꯩꯅꯣꯁꯦ, ꯑꯁꯤꯁꯨ ꯄꯤꯔꯛꯑꯦꯕꯀꯣ, ꯀꯣꯚꯔꯁꯦ, ꯀꯣꯚꯔ ꯑꯅꯤꯁꯦ ꯄꯤꯔꯛꯑꯦ ꯃꯌꯥꯝ, ꯑꯗꯣ ꯐ꯭ꯔꯤꯗ꯫ ꯑꯗꯣ ꯏꯌꯥꯔꯐꯣꯟ ꯑꯃꯁꯨ ꯄꯤꯔꯛꯑꯦ, ꯏꯌꯥꯔꯐꯣꯟꯗꯨꯗꯤ ꯏꯆꯥꯅꯨꯄꯤꯅ ꯄꯥꯏꯁꯟꯈ꯭ꯔꯦꯕꯀꯣ ꯃꯌꯥꯝ꯫ ꯑꯗꯣ ꯆꯥꯔꯖꯔꯁꯤꯁꯨ ꯌꯥꯎꯔꯦ꯫ ꯑꯗꯣ ꯑꯇꯣꯞꯄꯁꯤꯒ ꯍꯦꯟꯅ ꯇꯥꯡꯕꯁꯤꯡꯗꯣ ꯆꯥꯔꯖꯔꯒ ꯑꯃꯨꯛ ꯐꯪꯗꯦ, ꯄꯤꯗꯦꯕꯀꯣ ꯃꯌꯥꯝ꯫ ꯑꯗꯣ ꯃꯣꯏ ꯇꯣꯉꯥꯟꯅ ꯈꯪꯗꯦ ꯀꯃꯥꯏꯅ ꯇꯧꯗꯣꯏꯕꯨꯗꯤ ꯈꯪꯗꯦ꯫ ꯑꯗꯣ ꯃꯌꯥꯝ, ꯁꯤ ꯑꯗꯨꯝ ꯄꯨꯅ ꯂꯥꯛꯑꯦ꯫ ꯁꯤꯅꯤ ꯃꯌꯥꯝ꯫ ꯑꯗꯣ ꯀꯦꯃꯦꯔꯥꯁꯦ ꯁꯦꯡꯕ ꯁꯦꯡꯗꯕꯗꯤ ꯈꯪꯗꯦꯕꯀꯣ꯫ ꯑꯗꯨꯝ ꯁꯤꯈꯩꯒꯤ ꯅꯝꯃꯒꯅꯦ ꯚꯤꯗꯤꯑꯣꯁꯦ ꯊꯥꯡꯒꯠꯆꯔꯛꯀꯦꯕ꯫ ꯑꯗꯣ ꯃꯌꯥꯝ ꯀꯃꯦꯟꯗ ꯑꯗꯨꯝ ꯍꯥꯏꯕꯤꯔꯛꯑꯣꯕꯀꯣ, ꯁꯦꯡꯉꯤ ꯁꯦꯡꯗꯦ ꯍꯥꯏꯗꯣ꯫ ꯑꯗꯣ ꯑꯩꯅꯅꯦ, ꯑꯩꯗꯤ ꯌꯥꯝ ꯈꯪꯗꯦꯕ ꯃꯣꯏ ꯃꯄꯥꯁꯨꯀꯣ꯫ ꯑꯗꯣ ꯃꯣꯏ ꯃꯄꯨꯗꯨꯒ ꯍꯪꯉꯦ, "ꯁꯤꯁꯦ ꯐꯕ꯭ꯔꯥ?" ꯍꯥꯏꯅ꯫ ꯑꯗꯣ ꯃꯣꯏꯅ ꯍꯥꯏꯕ, "ꯀꯦꯃꯦꯔꯥꯒꯤꯗꯃꯛꯇ ꯁꯤꯁꯦ ꯐꯩ" ꯍꯥꯏꯅ ꯄꯤꯔꯛꯄꯅꯦꯕꯀꯣ꯫ ꯑꯗꯨꯅꯤ ꯃꯌꯥꯝ꯫ ꯑꯗꯩ ꯑꯃꯈꯛ ꯇꯧꯔꯦ, ꯑꯩꯅ ꯈꯤꯇꯪ ꯑꯍꯣꯡꯕ ꯄꯨꯔꯛꯀꯦ ꯇꯧꯕꯅꯦꯕꯀꯣ, ꯂꯨꯄꯥ 14,000, 15,000ꯃꯨꯛ ꯇꯥꯕ ꯑꯃꯈꯛ꯫ ꯑꯗꯨꯒ ꯍꯥꯏꯔꯒ ꯃꯌꯥꯝ ꯑꯗꯨꯒꯤꯗꯣ ꯍꯦꯛ ꯂꯧꯕ ꯇꯥꯔꯒꯗꯤꯅꯦ, ꯄꯦꯃꯦꯟ ꯀꯩꯅꯣꯗ, ꯗꯥꯎꯟ ꯄꯦꯃꯦꯟ ꯂꯨꯄꯥ 5,000 ꯄꯤꯗꯣꯏꯕꯀꯣ꯫ ꯑꯗꯨꯗꯒꯤ ꯏꯟꯇꯔꯦꯁꯁꯨ ꯐꯥꯔꯤꯕ, ꯑꯗꯣ ꯄꯩꯁꯥꯗꯣ ꯌꯥꯝ ꯌꯥꯝꯈ꯭ꯔꯦꯕ꯫ ꯑꯗꯨꯏ ꯁꯔꯨꯛ ꯂꯨꯄꯥ 20,000 ꯀꯌꯥꯅꯣ ꯁꯦ ꯔꯤꯁꯤꯠꯇ ꯏꯔꯛꯄꯅꯤꯅꯦ, ꯂꯨꯄꯥ 20,000ꯒ ꯀꯌꯥꯅꯣ ꯏꯕꯅꯤ꯫ ꯑꯗꯣ ꯑꯁꯤ ꯑꯣꯏꯔꯒꯗꯤ ꯃꯌꯥꯝ 20ꯒꯤ ꯃꯊꯛꯇ ꯀꯥꯈ꯭ꯔꯒꯗꯤ, ꯀꯩꯅꯣ, ꯗꯥꯎꯟ ꯄꯦꯃꯦꯟꯁꯨ ꯄꯤꯕ ꯃꯊꯧ ꯇꯥꯗꯦ, ꯑꯗꯒꯤ ꯏꯟꯇꯔꯦꯁꯁꯨ ꯖꯤꯔꯣ ꯐꯥꯔꯤꯕꯀꯣ꯫ ꯑꯗꯨꯒꯤꯗꯃꯛꯇ ꯁꯤ ꯑꯣꯏꯅ ꯄꯨꯔꯛꯄꯅꯦꯕꯀꯣ꯫ ꯑꯗꯣ ꯃꯌꯥꯝ ꯆꯥꯔꯤꯒꯦꯀꯣ꯫ ꯃꯌꯥꯝ ꯑꯌꯨꯛꯁꯦ ꯊꯕꯛ ꯊꯅꯥ ꯂꯣꯏꯔꯒ, ꯄꯨꯖꯥꯒ ꯂꯣꯏꯔꯒꯅꯦ, ꯁꯨꯃꯥꯏꯅ ꯐꯝ ꯆꯥꯕꯁꯦ ꯈꯨꯍꯥꯎ ꯑꯃꯅꯦꯕ꯫ ꯉꯥꯏꯍꯥꯛ ꯂꯩꯔꯒ ꯑꯃꯨꯛ ꯑꯩꯒꯤ ꯊꯕꯛ ꯑꯃꯨꯛ ꯂꯥꯛꯑꯅꯦꯕꯀꯣ꯫ ꯃꯌꯥꯝ ꯁꯤꯒꯤ ꯃꯣꯕꯥꯏꯜꯁꯦ ꯑꯦꯛꯆꯨꯋꯦꯂꯤꯗꯤ, ꯄꯩꯁꯥꯁꯤꯁꯨ ꯑꯩꯅ ꯑꯗꯨꯝ ꯄꯤꯗꯣꯏꯅꯦꯕ꯫ ꯄꯤꯗꯣꯏꯅꯦ ꯍꯥꯏꯁꯦ, ꯌꯨꯇ꯭ꯌꯨꯕꯀꯤ ꯄꯩꯁꯥ ꯅꯠꯇ꯭ꯔꯒꯁꯨ ꯑꯩ ꯑꯇꯣꯞꯄ ꯑꯦꯛꯁꯇ꯭ꯔꯥ ꯈꯔ ꯇꯥꯟꯕ ꯂꯩꯗꯅꯀꯣ, ꯑꯦꯛꯁꯇ꯭ꯔꯥ ꯇꯥꯕꯤꯗꯅꯀꯣ, ꯌꯨꯝꯗ ꯐꯝ ꯐꯝꯅ ꯈꯔ ꯈꯔ ꯇꯥꯟꯖꯕꯁꯦ, ꯑꯗꯨꯗꯒꯤ ꯑꯩ ꯄꯩꯁꯥꯁꯦ ꯄꯤꯗꯣꯏꯅꯦꯕꯀꯣ ꯃꯌꯥꯝ꯫ ꯊꯥ ꯑꯃꯗ ꯂꯨꯄꯥ 2,900 ꯀꯌꯥꯃꯨꯛ ꯊꯣꯛꯑꯦꯕꯀꯣ, ꯑꯗꯨꯝ 3,000 ꯍꯥꯏꯗꯨꯅꯤ꯫ ꯃꯌꯥꯝꯁꯦ ꯀꯩꯁꯨꯝ ꯇꯧꯕꯨ ꯇꯧꯔꯗꯤꯅꯦ, ꯕꯦꯗ ꯀꯣꯃꯦꯟꯁꯦ ꯀꯩꯅꯣ ꯍꯥꯏꯔꯒ, ꯐꯖꯗ꯭ꯔꯁꯨ ꯂꯥꯛꯏ, ꯐꯖꯔꯁꯨ ꯂꯥꯛꯏ, ꯀꯃꯥꯏꯅ ꯇꯧꯗꯣꯏꯅꯣ ꯈꯪꯗꯦ꯫ ꯐꯔꯝ, ꯕꯦꯗ ꯀꯣꯃꯦꯟ ꯈꯔ ꯂꯥꯛꯏ꯫ ꯑꯍꯥꯟꯕꯒꯤ ꯃꯌꯥꯝ, ꯃꯣꯏꯒꯤ ꯃꯄꯥ ꯆꯠꯂꯝꯗꯥꯏꯒꯤ ꯀꯩꯅꯣꯗꯨꯗꯤ ꯑꯩꯅ ꯍꯧꯔ ꯄꯤꯌꯦꯕꯀꯣ꯫ ꯑꯗꯣ ꯑꯁꯤꯗꯤ ꯑꯩ ꯏꯆꯥꯅꯨꯄꯤ ꯑꯇꯣꯝꯕꯤꯅ ꯍꯧꯕꯤꯔꯛꯏꯅꯦ꯫ ꯃꯥꯒꯤꯁꯨ ꯀꯣꯂꯦꯖꯁꯦ ꯍꯧꯗꯣꯔꯦꯕ, ꯖꯨꯟꯒꯤ ꯇꯥꯡ 2ꯗꯒꯤ ꯍꯧꯗꯣꯔꯦꯕꯀꯣ꯫ ꯈꯔꯅꯤꯗꯤ ꯈꯔ ꯄꯣꯊꯥꯔꯦꯕ꯫ ꯑꯗꯣ ꯃꯌꯥꯝ, ꯑꯅꯧꯕ ꯃꯣꯕꯥꯏꯜꯁꯨ ꯄꯨꯔꯛꯑꯕꯅꯤꯅ ꯚꯤꯗꯤꯑꯣꯁꯦ ꯃꯌꯥꯝꯅ ꯌꯦꯡꯕꯤꯔꯒ ꯂꯥꯏꯛ, ꯁꯤꯌꯔ, ꯁꯕꯁꯀ꯭ꯔꯥꯏꯕ ꯇꯧꯁꯤꯟꯕꯤꯔꯣ ꯃꯥꯕꯨꯀꯣ꯫ ꯅꯨꯡꯁꯤꯕꯤꯗꯨꯅ ꯈꯤꯇꯪ ꯁꯞꯄꯣꯔꯠ ꯇꯧꯕꯤꯌꯨ ꯃꯌꯥꯝ꯫ ꯆꯦꯅꯦꯜꯁꯦ ꯄꯥꯏꯔꯒ ꯆꯦꯅꯦꯜꯒꯤ ꯁꯤꯁꯇꯦꯝꯁꯦ ꯈꯪꯍꯧꯗꯅ ꯌꯥꯝ ꯃꯇꯝ ꯃꯥꯡꯍꯟꯈꯔꯦ꯫ ꯑꯍꯥꯟꯕꯅꯦ꯫ ꯑꯍꯥꯟꯕꯗꯗꯤ ꯃꯌꯥꯝꯁꯦ ꯚꯤꯗꯤꯑꯣꯁꯦ ꯉꯁꯤ ꯊꯥꯡꯒꯠꯂꯦꯗꯅꯀꯣ, ꯊꯥ ꯑꯃ ꯃꯇꯨꯡꯗꯒ ꯊꯥꯡꯒꯠꯂꯛꯑꯦꯕꯀꯣ꯫ ꯀꯟꯇꯤꯅ꯭ꯌꯨ ꯊꯥꯡꯒꯠꯅꯤ ꯀꯥꯏꯅ ꯈꯪꯗꯦꯕ꯫ ꯑꯗꯨꯅ ꯃꯌꯥꯝ ꯀꯣꯊꯣꯟ ꯆꯥꯈꯤꯗ꯭ꯔꯦ ꯑꯍꯥꯟꯕꯩ ꯁꯦꯝꯃꯤꯁꯤꯡꯁꯦ꯫ ꯑꯗꯣ ꯃꯌꯥꯝ, ꯉꯁꯤ ꯆꯅꯥ ꯇꯪꯈꯥꯏ ꯊꯣꯡꯕꯗꯤ ꯐꯖꯅ ꯍꯥꯎꯔꯝꯃꯦ꯫ ꯑꯗꯣ ꯃꯌꯥꯝ ꯆꯥꯈꯤꯒꯦꯕꯀꯣ꯫ ꯑꯗꯣ ꯑꯩꯒꯤ ꯚꯤꯗꯤꯑꯣꯁꯤꯗꯤ ꯃꯇꯥꯡꯁꯤꯗ ꯊꯝꯖꯔꯒꯦ꯫ ꯃꯊꯪꯒꯤ ꯚꯤꯗꯤꯑꯣꯗ ꯃꯌꯥꯝ ꯐꯪꯅꯔꯁꯦꯕꯀꯣ꯫ ꯃꯊꯪꯒꯤ ꯚꯤꯗꯤꯑꯣꯗꯤ ꯑꯩꯒꯤ ꯂꯩꯖꯔꯤꯕ ꯃꯣꯕꯥꯏꯜꯁꯦ ꯑꯁꯤꯅ ꯅꯝꯖꯔꯒ ꯀꯩꯅꯣ ꯇꯧꯔꯛꯀꯦꯕ, ꯊꯥꯡꯒꯠꯆꯔꯛꯀꯦꯕꯀꯣ ꯃꯌꯥꯝ꯫ ꯌꯦꯡꯃꯤꯟꯅꯁꯤ꯫ ꯕꯥꯏ ꯕꯥꯏ꯫